ꯃꯩꯇ꯭ꯔꯕꯥꯛ ꯏꯟꯇꯔꯇꯦꯟꯃꯦꯟꯠꯀꯤ ꯑꯣꯗꯤꯑꯣ ꯋꯦꯕ ꯁ꯭ꯇꯣꯔꯤ ꯁꯦꯔꯤꯁ ꯃꯤꯅꯨꯡꯁꯤ 16 ꯁꯨꯕ ꯏꯄꯤꯁꯣꯗ ꯄꯨꯗꯨꯅ ꯂꯥꯛꯆꯔꯦ꯫ ꯋꯥꯔꯤ ꯑꯁꯤ ꯀꯅꯥꯒꯨꯝꯕ ꯍꯤꯡꯂꯤꯕ ꯅꯠꯇ꯭ꯔꯒ ꯂꯩꯈꯤꯗ꯭ꯔꯕ ꯀꯅꯥ ꯑꯃꯠꯇꯒ ꯃꯔꯤ ꯂꯩꯅꯖꯗꯦ꯫ ꯔꯥꯏꯇꯔꯒꯤ ꯋꯥꯈꯜꯂꯣꯟ ꯁꯥꯒꯠꯆꯗꯨꯅ ꯃꯤꯌꯥꯝꯒꯤꯗꯃꯛ ꯅꯨꯡꯉꯥꯏꯅꯕ ꯍꯥꯏꯗꯨꯅ ꯏꯖꯔꯛꯄꯅꯤ꯫ ꯋꯥꯔꯤ ꯑꯁꯤ ꯂꯤꯖꯔꯛꯄ ꯃꯇꯝꯗ ꯁꯣꯏꯈꯤ ꯂꯥꯟꯈꯤꯕ ꯌꯥꯎꯔꯕꯁꯨ ꯉꯥꯛꯄꯤꯅꯕ ꯍꯥꯏꯖꯔꯤ꯫ ꯃꯌꯥꯝꯕꯨ ꯋꯥꯔꯤꯔꯣꯝꯗ ꯄꯨꯛꯅꯤꯡ ꯆꯤꯡꯁꯤꯟꯖꯔꯤ꯫ ꯊꯥꯖ ꯌꯣꯍꯦꯟꯕꯒꯤ ꯑꯣꯐꯤꯁꯇ ꯊꯋꯥꯏ ꯌꯥꯎꯅ ꯊꯕꯛ ꯇꯧꯔꯛꯄ ꯊꯥ 3-4 ꯐꯥꯔꯛꯂꯦ꯫ ꯊꯥꯖ ꯃꯥꯒꯤ ꯐꯪꯖꯔꯤꯕ ꯇꯣꯂꯣꯞ ꯇꯨꯡꯁꯤꯟꯖꯗꯨꯅ ꯊꯧꯅꯕ ꯌꯥꯕ ꯒꯥꯔꯤ ꯃꯆꯥ ꯑꯃ ꯂꯩꯖꯗꯨꯅ ꯑꯣꯐꯤꯁꯁꯨ ꯆꯠꯆꯔꯦ꯫ ꯊꯥꯖꯒ ꯌꯣꯍꯦꯟꯕꯒ ꯋꯥꯈꯜꯗ ꯊꯃꯣꯏꯗ ꯀꯔꯤꯒꯨꯝꯕ ꯑꯃꯠꯇ ꯐꯥꯎꯅꯗ꯭ꯔꯤ꯫ ꯊꯥꯖꯅꯗꯤ ꯌꯣꯍꯦꯟꯕꯕꯨ ꯏꯁꯣꯔꯅ ꯃꯈꯣꯏꯒꯤꯗꯃꯛ ꯊꯥꯕꯤꯔꯛꯄꯅꯤ, ꯃꯥꯒꯤꯗꯃꯛ ꯑꯉꯝꯕ ꯃꯇꯦꯡ ꯄꯥꯡꯂꯒꯦ ꯈꯟꯖꯕ ꯑꯁꯤ ꯅꯠꯇꯅ ꯑꯇꯩ ꯑꯃꯠꯇ ꯈꯟꯗꯦ꯫ ꯑꯗꯨꯕꯨ ꯍꯟꯗꯛ ꯊꯥꯖꯅ ꯃꯇꯣꯝꯗ ꯆꯠꯈꯤꯕ ꯌꯣꯍꯦꯟꯕꯒꯤ ꯒꯥꯔꯤ ꯇꯣꯡꯈꯤꯗꯕ ꯑꯁꯤꯗ ꯌꯣꯍꯦꯟꯕꯒꯤ ꯃꯐꯝꯗ ꯀꯔꯤꯒꯨꯝꯕ ꯑꯃꯗꯤ ꯋꯥꯠꯍꯧꯕꯒꯨꯝ ꯌꯣꯍꯦꯟꯕꯒꯤ ꯊꯃꯣꯏꯗ ꯐꯥꯎꯔꯔꯦ꯫ ꯂꯇꯥꯅ "ꯃꯈꯣꯏ ꯄꯥꯕꯨꯡ, ꯍꯥꯏꯅꯈꯤꯕ ꯃꯇꯝꯁꯨ ꯍꯦꯟꯗꯣꯔꯛꯂꯦ, ꯀꯝꯗꯧꯁꯤꯒꯦ?" ꯆꯟꯗ꯭ꯔꯅ "ꯃꯃꯥ, ꯑꯩꯁꯨ ꯈꯜꯂꯝꯂꯤꯕꯅꯤꯅꯦ." ꯂꯇꯥꯅ "ꯃꯈꯣꯏ ꯑꯅꯤꯒꯤꯁꯦ ꯅꯨꯡꯁꯤꯅꯕꯁꯨ ꯃꯥꯟꯗꯦ, ꯑꯗꯨꯕꯨ ꯅꯆꯥꯅꯨꯄꯥꯁꯤꯒꯤ ꯃꯑꯣꯡꯁꯤꯅꯗꯤ ꯊꯥꯖꯕꯨ ꯆꯝꯅ ꯈꯟꯕꯁꯨ ꯃꯥꯟꯗꯦ." ꯆꯟꯗ꯭ꯔꯅ "ꯑꯗꯨꯅꯤꯅꯦ, ꯅꯆꯥꯅꯨꯄꯥꯅ ꯉꯁꯤ ꯉꯔꯥꯡꯁꯦ ꯍꯥꯟꯅꯒ ꯃꯥꯟꯅꯗꯕ ꯃꯑꯣꯡ ꯇꯧꯔꯛꯂꯤꯕꯁꯤꯕꯨ ꯀꯔꯤꯒꯤꯅꯣ ꯍꯥꯏꯅ ꯈꯜꯂꯝꯂꯤꯕꯅꯤ." ꯂꯇꯥꯅ "ꯅꯨꯡꯁꯤꯗ꯭ꯔꯕ ꯍꯥꯏꯕꯁꯨ ꯈꯝꯕꯜꯂꯤ, ꯅꯨꯡꯁꯤꯔꯣꯗꯅ ꯍꯥꯏꯁꯨ ꯍꯟꯅ ꯃꯌꯦꯡꯗꯦ, ꯒ꯭ꯌꯥꯟꯒ ꯇꯥꯖꯗ꯭ꯔꯦꯗ ꯃꯈꯣꯏ ꯄꯥꯕꯨꯡ." ꯆꯟꯗ꯭ꯔꯅ "ꯂꯩꯔꯦꯍꯦ ꯃꯃꯥ, ꯃꯥꯒꯤꯁꯦ ꯊꯥꯖꯅ ꯃꯇꯣꯝꯇ ꯆꯠꯈꯤꯕꯒꯤ ꯅꯨꯡꯉꯥꯏꯇꯕ ꯋꯥꯔꯧꯕ ꯑꯣꯏꯒꯗꯧ ꯃꯥꯟꯁꯤꯜꯂꯛꯑꯦ." ꯂꯇꯥꯅ "ꯍꯩꯁ, ꯍꯥꯏꯒꯨꯝꯅ ꯃꯗꯨ ꯁꯣꯏꯗꯅ ꯑꯣꯏꯔꯅꯤ꯫ ꯃꯈꯣꯏ ꯄꯥꯕꯨꯡ, ꯅꯪꯁꯦ ꯀꯣꯛ ꯂꯩꯈ꯭ꯔꯦꯗꯀꯣ." ꯆꯟꯗ꯭ꯔꯅ "ꯃꯃꯥ, ꯅꯪꯅ ꯈꯜꯂꯤꯕꯨ ꯑꯩꯁꯦ ꯇꯔꯥꯏꯅ ꯂꯩꯕ ꯃꯥꯟꯕ꯭ꯔꯣ? ꯅꯆꯥꯁꯤꯡꯁꯦ ꯌꯦꯡꯁꯜꯂꯤꯕꯅꯤꯅꯦ, ꯅꯆꯥꯅꯨꯄꯤꯒꯤ ꯃꯑꯣꯡ ꯃꯇꯧ, ꯅꯆꯥꯅꯨꯄꯥꯒꯤ ꯃꯇꯧ ꯇꯨꯃꯤꯟꯅ ꯌꯦꯡꯂꯤꯕꯅꯤꯅꯦ." ꯂꯇꯥꯅ "ꯃꯈꯣꯏ ꯄꯥꯕꯨꯡ, ꯅꯆꯥꯅꯨꯄꯥꯒꯤ ꯌꯦꯡꯕꯅꯤ, ꯅꯆꯥꯅꯨꯄꯤꯒꯤꯗꯤ ꯌꯦꯡꯒꯅꯨ, ꯀ꯭ꯔꯣꯁ ꯇꯧꯁꯜꯂꯛꯀꯅꯨ, ꯅꯆꯥꯅꯨꯄꯥꯒ ꯅꯨꯡꯉꯥꯏꯅꯔꯛꯑꯣꯏ." ꯆꯟꯗ꯭ꯔꯅ "ꯃꯃꯥ, ꯅꯐꯤ ꯂꯣꯏꯁꯜꯂꯨꯔꯣ, ꯆꯠꯂꯨ, ꯀꯣꯛꯀꯤ ꯗꯣꯛꯇꯔꯗ ꯆꯠꯁꯤ." ꯂꯇꯥꯅ "ꯀꯅꯥ ꯅꯥꯕ ꯌꯥꯎꯔꯒꯦ ꯃꯈꯣꯏ ꯄꯥꯕꯨꯡ?" ꯆꯟꯗ꯭ꯔꯅ "ꯅꯪ ꯅꯥꯔꯦ ꯍꯥꯏꯕꯁꯦ ꯅꯁꯥꯅ ꯈꯪꯖꯗ꯭ꯔꯣ?" "ꯆꯨꯝꯃꯤꯅꯦ, ꯑꯅꯥꯕ ꯃꯤꯅ ꯅꯥꯔꯦ ꯍꯥꯏꯕꯁꯦ ꯈꯪꯖꯩ, ꯑꯗꯨꯕꯨ ꯑꯉꯥꯎꯕ ꯃꯤꯅ ꯃꯁꯥꯁꯦ ꯉꯥꯎꯔꯦ ꯍꯥꯏꯕꯁꯦ ꯃꯁꯥꯅ ꯈꯪꯖꯗꯦꯀꯣ." ꯂꯇꯥꯅ "ꯃꯈꯣꯏ ꯄꯥꯕꯨꯡ, ꯅꯪꯒꯤꯁꯤꯕꯨ ꯑꯩꯉꯣꯟꯗꯔꯣ?" ꯆꯟꯗ꯭ꯔꯅ ꯑꯦ, ꯒ꯭ꯌꯥꯟ ꯑꯃꯨꯛꯃꯨꯛꯇꯤ ꯂꯥꯛꯑꯦꯍꯦ." ꯂꯇꯥꯅ "ꯉꯁꯥꯏꯗꯒꯤ ꯍꯥꯏꯔꯤꯕꯁꯤꯗꯤ ꯑꯩꯉꯣꯟꯗ ꯑꯣꯏꯔꯦ, ꯅꯠꯇꯦ ꯑꯩꯕꯨ ꯀꯔꯤꯗꯅꯣꯕ ꯃꯈꯣꯏ ꯄꯥꯕꯨꯡꯅ ꯉꯥꯎꯔꯦ ꯍꯥꯏꯔꯤꯕꯁꯤꯕꯣ?" ꯆꯟꯗ꯭ꯔꯅ "ꯉꯥꯎꯕꯒꯤ ꯅꯠꯇ꯭ꯔꯣ ꯐꯩꯔꯦꯡ ꯇꯨꯔꯦꯡ ꯉꯥꯡꯉꯤꯕꯗꯨꯕꯣ?" ꯂꯇꯥꯅ "ꯀꯔꯤꯗ ꯐꯩꯔꯦꯡ ꯇꯨꯔꯦꯡ ꯉꯥꯡꯉꯤꯕ ꯑꯩꯅ?" ꯆꯟꯗ꯭ꯔꯅ "ꯑꯩꯅ ꯏꯆꯥꯁꯤꯡ ꯌꯦꯡꯁꯜꯂꯒ ꯅꯪꯅ ꯁꯦꯔꯥꯟ ꯇꯨꯔꯥꯟ ꯉꯥꯡꯉꯤꯗꯣ ꯃꯤꯅ ꯇꯥꯔꯒ ꯀꯔꯤ ꯈꯟꯗꯣꯏꯅꯣ? ꯑꯗꯨ ꯈꯪꯕ ꯉꯝꯗꯕ ꯅꯀꯣꯛꯇꯣ ꯀꯣꯛꯀꯤ ꯗꯣꯛꯇꯔ ꯗꯔꯀꯥꯔ ꯑꯣꯏꯔꯕꯅꯤ, ꯈꯪꯉꯦꯗꯅ." ꯂꯇꯥꯅ "ꯍꯣ, ꯐꯔꯦ ꯐꯔꯦ, ꯉꯥꯎꯔꯕꯅꯤꯅ ꯆꯪꯖꯈ꯭ꯔꯒꯦ." ꯆꯟꯗ꯭ꯔꯅ "ꯋꯥꯔꯤꯁꯦ ꯃꯦꯟ ꯇꯥꯅ ꯑꯝꯇ ꯁꯥꯟꯅꯈꯤꯁꯤꯗ ꯃꯃꯥ ꯅꯪꯕꯣ." ꯂꯇꯥꯅ "ꯉꯥꯎꯗꯕ ꯑꯃꯒ ꯁꯥꯟꯅꯍꯧꯔꯣ, ꯑꯩ ꯆꯪꯂꯒꯦ." ꯍꯥꯏꯔꯝꯂꯒ ꯆꯪꯈ꯭ꯔꯦ꯫ ꯆꯟꯗ꯭ꯔꯅ "ꯃꯁꯤ ꯌꯦꯡꯉꯨꯅꯦ ꯃꯁꯦ, ꯍꯅꯨꯔꯕꯁꯤꯐꯥꯎ ꯃꯉꯥꯎ ꯊꯤꯕꯁꯦ ꯍꯟꯗꯦꯅꯦ ꯁꯦ." ꯊꯥꯖ ꯑꯣꯐꯤꯁ ꯃꯇꯝ ꯂꯣꯏꯔꯗꯨꯅ ꯊꯣꯔꯛꯂꯦ꯫ ꯊꯥꯖꯅ "ꯉꯁꯤꯗꯤ ꯅꯤꯡꯊꯦꯝ ꯍꯣꯏꯗ ꯆꯪꯕꯤꯔꯝꯒꯦ" ꯈꯟꯗꯨꯅ ꯂꯝꯕꯤꯗꯒꯤ ꯑꯆꯥ ꯑꯊꯛ ꯈꯔ ꯂꯩꯔꯗꯨꯅ ꯅꯤꯡꯊꯦꯝ ꯍꯣꯏꯗ ꯂꯥꯛꯂꯝꯃꯤ꯫ ꯅꯤꯡꯊꯦꯝ ꯃꯥꯡꯒꯣꯜꯗ ꯐꯝꯗꯨꯅ ꯂꯥꯏꯔꯤꯛ ꯇꯧꯗꯨꯅ ꯂꯩꯔꯝꯃꯤ꯫ ꯊꯥꯖꯅ "ꯅꯤꯡꯊꯦꯝ."
ꯅꯤꯡꯊꯦꯝ ꯈꯣꯟꯖꯦꯜ ꯑꯃ ꯇꯥꯔꯛꯄꯗꯨꯗ ꯊꯨꯅ ꯌꯦꯡꯈꯠꯂꯛꯏ꯫ ꯅꯤꯡꯊꯦꯝꯅ "ꯏꯆꯦ." ꯊꯥꯖꯅ "ꯅꯪ ꯂꯥꯏꯔꯤꯛ ꯄꯥꯔꯝꯃꯤꯔꯣ? ꯏꯅꯦ ꯍꯣꯏꯗꯤ?" ꯅꯤꯡꯊꯦꯝꯅ "ꯏꯆꯦ ꯄꯥꯔꯝꯃꯤꯅꯦ꯫ ꯏꯃꯥꯁꯨ ꯀꯩꯊꯦꯜ ꯀꯨꯝꯃꯛꯇ꯭ꯔꯤꯌꯦ꯫ ꯏꯆꯦ ꯀꯔꯤꯒꯤꯅꯣ ꯁꯨꯝ ꯂꯦꯞꯇꯅ ꯂꯩꯔꯤꯗꯨꯕꯣ? ꯀꯥꯈꯠꯄꯤꯔꯛꯑꯣ ꯏꯆꯦ, ꯁꯤꯗ ꯐꯝꯕꯤꯌꯣ." ꯊꯥꯖ ꯃꯥꯡꯒꯣꯜꯗ ꯀꯥꯈꯠꯇꯨꯅ ꯐꯤꯗꯥꯗꯨꯗ ꯐꯝꯂꯦ꯫ ꯅꯤꯡꯊꯦꯝꯅ "ꯏꯆꯦ ꯌꯥꯝ ꯊꯥꯖꯗꯤꯌꯦ ꯉꯁꯤ ꯏꯆꯦꯅ ꯂꯥꯛꯂꯤꯕꯁꯦ." ꯊꯥꯖꯅ "ꯏꯆꯦꯗꯣ ꯆꯠꯂꯝꯗꯥꯏꯗꯁꯨ ꯍꯥꯏꯔꯝꯗ꯭ꯔꯦ, ꯁꯤꯗ ꯂꯥꯛꯀꯗꯕꯁꯨ ꯐꯔꯛ ꯇꯥꯗꯅ ꯂꯥꯛꯇ꯭ꯔꯦ. ꯏꯄ꯭ꯋꯥ ꯅꯨꯡꯉꯥꯏꯔꯝꯂꯔꯣꯏ ꯈꯟꯗꯅ ꯉꯁꯤꯗꯤ ꯊꯕꯛ ꯍꯜꯂꯛꯄꯗ ꯆꯪꯂꯛꯂꯤꯕꯅꯦ." ꯅꯤꯡꯊꯦꯝꯅ "ꯏꯆꯦꯕꯨ ꯊꯕꯛꯀ ꯇꯧꯔꯕ꯭ꯔో ꯍꯥꯏꯔꯤꯁꯤꯕꯣ? ꯑꯥꯗꯒꯤ ꯒꯥꯔꯤꯁꯦ ꯏꯆꯦꯅ ꯊꯧꯔꯛꯂꯤꯔꯣ?" ꯊꯥꯖ ꯅꯣꯛꯐꯦꯠ ꯇꯧꯗꯨꯅ "ꯑꯩꯈꯣꯏ ꯍꯣꯇꯦꯜ ꯃꯅꯥꯛꯀꯤ ꯐꯦꯛꯇ꯭ꯔꯤꯗꯣ ꯑꯗꯨꯗ ꯊꯕꯛ ꯇꯧꯔꯦ. ꯒꯥꯔꯤꯁꯤꯁꯨ ꯑꯩꯅ ꯂꯩꯖꯔꯒ ꯊꯧꯔꯒ ꯂꯥꯛꯏꯅꯦ." ꯅꯤꯡꯊꯦꯝꯅ "ꯏꯆꯦꯒꯤꯁꯦ ꯌꯥꯝ ꯅꯨꯡꯉꯥꯏꯕ ꯄꯥꯎꯅꯦ. ꯏꯆꯦꯕꯨ ꯒꯥꯔꯤ ꯃꯆꯥꯁꯦ ꯊꯧꯕ ꯀꯃꯥꯏꯅ ꯍꯩꯔꯤꯅꯣ?" ꯊꯥꯖꯅ "ꯃꯤꯑꯣꯏꯕꯅ ꯇꯝꯕꯗ ꯍꯩꯇꯕ ꯂꯩꯇꯦꯅ ꯍꯥꯏꯅꯔꯤꯕꯗꯨꯗꯤ." ꯅꯤꯡꯊꯦꯝꯅ "ꯑꯗꯨꯕꯨꯗꯤ ꯆꯨꯝꯃꯤ ꯏꯆꯦ. ꯊꯥꯗꯣꯏꯗꯤ ꯀꯃꯥꯏ ꯇꯧꯔꯤꯒꯦ ꯏꯆꯦ?" ꯊꯥꯖꯅ "ꯃꯥ ꯂꯥꯏꯔꯤꯛ ꯀꯟꯅ ꯍꯣꯠꯅꯔꯤ. ꯅꯪꯁꯨ ꯀꯟꯅ ꯍꯣꯠꯅꯧꯀꯣ." ꯅꯤꯡꯊꯦꯝꯅ "ꯏꯆꯦ ꯑꯩꯁꯨ ꯀꯟꯅ ꯍꯣꯠꯅꯔꯕꯗꯤ ꯊꯥꯗꯣꯏꯅ ꯅꯣꯡꯃ ꯅꯠꯇ꯭ꯔꯒ ꯅꯣꯡꯃ ꯁꯣꯏꯗꯅ ꯅꯨꯡꯁꯤꯕꯤꯔꯛꯀꯗ꯭ꯔꯥ ꯈꯟꯗꯨꯅ ꯀꯟꯅ ꯍꯣꯠꯅꯖꯔꯤꯌꯦ. ꯃꯥꯗꯤ ꯂꯥꯏꯔꯤꯛ ꯍꯩꯕ ꯌꯥꯝ ꯄꯥꯝꯖꯕꯅꯤ ꯏꯆꯦ." ꯊꯥꯖꯅ "ꯀꯟꯅ ꯍꯣꯠꯅꯧ. ꯏꯅꯥꯎꯒꯤꯁꯨ ꯄꯨꯔꯅꯤꯃꯥ ꯂꯥꯛꯈꯤꯅꯤ. ꯏꯍꯦ ꯀꯥꯎꯏꯅꯦ. ꯑꯩꯅ ꯑꯆꯥꯄꯣꯠ ꯈꯔ ꯂꯩꯔꯛꯄꯅꯦ. ꯍꯣꯔꯦꯟ ꯏꯅꯦꯒ ꯆꯥꯃꯤꯟꯅꯧꯀꯣ." ꯅꯤꯡꯊꯦꯝꯅ "ꯏꯆꯦ ꯀꯩꯗꯧꯕꯒꯤ ꯂꯩꯔꯛꯏꯅꯣ? ꯂꯩꯔꯛꯇ꯭ꯔꯕꯁꯨ ꯌꯥꯕꯗꯨꯕꯨ." ꯊꯥꯖꯅ "ꯌꯥꯔꯦꯁꯦ ꯃꯈꯥ ꯁꯥꯡꯗꯔꯅꯨ. ꯅꯣꯏꯒꯤ ꯂꯃꯟ ꯌꯥꯝ ꯇꯣꯜꯂꯤꯕꯅꯤ. ꯏꯅꯦꯗꯣ ꯂꯩꯔꯝꯃꯗꯤ ꯅꯨꯡꯉꯥꯏꯗꯧꯅꯤ." ꯅꯤꯡꯊꯦꯝꯅ "ꯍꯣꯔꯦꯟ ꯏꯃꯥꯗ ꯇꯝꯂꯒꯦ. ꯏꯃꯥꯅꯁꯨ ꯏꯆꯦ ꯍꯣꯏꯕꯨ ꯌꯥꯝ ꯁꯣꯟꯖꯕꯅꯤ." ꯊꯥꯖꯅ "ꯅꯣꯡꯃ ꯑꯃꯨꯛ ꯂꯥꯛꯂꯒꯦ. ꯉꯁꯤꯒꯤꯗꯤ ꯆꯠꯂꯒꯦ. ꯊꯦꯡꯉꯦꯅ ꯌꯨꯝꯗ ꯄꯥꯈꯠꯅꯔꯝꯃꯅꯤ." ꯅꯤꯡꯊꯦꯝꯅ "ꯍꯣꯏ ꯏꯆꯦ, ꯑꯩ ꯊꯣꯡꯒꯥꯜ ꯐꯥꯎꯕ ꯊꯤꯟꯗꯣꯛꯀꯦ." ꯆꯠꯅ ꯅꯤꯡꯊꯦꯝꯅ "ꯏꯆꯦ ꯏꯃꯥ ꯍꯣꯏꯒꯤꯗ ꯂꯩꯕꯗꯨꯕꯨ ꯅꯨꯡꯉꯥꯏꯕ꯭ꯔꯣ?" ꯊꯥꯖꯅ "ꯃꯈꯣꯏꯗꯤ ꯏꯁꯣꯔꯅ ꯑꯩꯈꯣꯏꯒꯤꯗꯃꯛ ꯊꯥꯕꯤꯔꯛꯄꯅꯦ. ꯋꯥꯍꯩꯅ ꯐꯣꯡꯗꯣꯛꯅꯕ ꯋꯥꯍꯩ ꯂꯩꯇꯦ." "ꯑꯗꯨꯗꯤ ꯅꯤꯡꯊꯦꯝ ꯏꯆꯦ ꯑꯃꯨꯛ ꯆꯠꯂꯒꯦꯀꯣ." ꯅꯤꯡꯊꯦꯝꯅ "ꯍꯣꯏ ꯏꯆꯦ, ꯑꯩ ꯂꯩꯖꯍꯧꯔꯒꯦ. ꯊꯥꯗꯣꯏ ꯄꯨꯔꯒ ꯅꯣꯡꯃ ꯀꯣꯏꯕꯤꯔꯛꯑꯣ ꯏꯆꯦ." ꯊꯥꯖꯅ "ꯍꯣꯏ ꯄꯨꯔꯛꯀꯦ. ꯑꯩ ꯆꯠꯂꯦꯀꯣ." ꯊꯥꯖꯅ ꯒꯥꯔꯤ ꯊꯧꯖꯤꯜꯂꯛꯄꯗꯨ ꯌꯣꯍꯦꯟꯕꯅ ꯃꯊꯛꯇꯒꯤ ꯌꯦꯡꯗꯨꯅ ꯂꯩꯔꯝꯃꯤ꯫ ꯃꯈꯥꯗ ꯂꯩꯔꯤꯕ ꯆꯟꯗ꯭ꯔꯅ ꯃꯆꯥꯒꯤ ꯃꯤꯠꯌꯦꯡ ꯑꯗꯨ ꯀꯔꯤꯅꯣ ꯍꯥꯏꯗꯨꯅ ꯈꯜꯂꯤ꯫ ꯆꯟꯗ꯭ꯔꯅ "ꯏꯕꯦꯝꯃ ꯍꯜꯂꯛꯂꯕ꯭ꯔꯥ? ꯉꯁꯤꯗꯤ ꯈꯖꯤꯛ ꯊꯦꯡꯕ ꯃꯥꯜꯂꯤ. ꯀꯔꯤ ꯇꯧꯕ ꯌꯥꯎꯔꯒꯦ ꯏꯆꯥꯕꯣ?" ꯊꯥꯖꯅ "ꯕꯕꯥ, ꯑꯩꯈꯣꯏꯒꯤ ꯌꯨꯝ ꯃꯅꯥꯛꯇ ꯑꯩꯈꯣꯏꯒꯤꯗꯃꯛ ꯃꯇꯦꯡ ꯌꯥꯝꯅ ꯄꯥꯡꯕꯤꯔꯛꯈꯤꯕ ꯏꯃꯨꯡ ꯑꯃꯈꯛ ꯂꯩꯌꯦ. ꯃꯗꯨꯗ ꯆꯪꯂꯝꯕꯅꯦ ꯕꯕꯥ." ꯌꯣꯍꯦꯟꯕ ꯊꯥꯖꯒꯤ ꯄꯥꯎꯈꯨꯝ ꯇꯥꯔꯗꯨꯅ ꯏꯃꯨꯡꯗ ꯆꯪꯈ꯭ꯔꯦ꯫ ꯆꯟꯗ꯭ꯔꯅ ꯐꯔꯦ ꯆꯪꯉꯣ. ꯏꯆꯥ ꯋꯥꯔꯝꯃꯅꯤ. ꯏꯄꯥ ꯍꯣꯏꯒꯁꯨ ꯅꯣꯡꯃ ꯆꯠꯂꯨꯁꯤ." ꯊꯥꯖꯅ "ꯍꯣꯏ ꯕꯕꯥ." ꯍꯥꯏꯔꯝꯗꯨꯅ ꯆꯪꯈ꯭ꯔꯦ ꯊꯥꯖ ꯑꯃꯗꯤ ꯊꯥꯗꯣꯏꯒꯤ ꯀꯥꯗ꯫ ꯊꯥꯗꯣꯏꯅ "ꯏꯆꯦ ꯉꯁꯤꯗꯤ ꯌꯥꯝ ꯊꯦꯡꯉꯦ. ꯀꯩꯗꯧꯔꯒꯦ ꯏꯆꯦ?" ꯊꯥꯖ ꯃꯅꯥꯎꯅꯨꯄꯤꯅ ꯂꯥꯏꯔꯤꯛꯇ ꯄꯨꯛꯅꯤꯡ ꯆꯪꯂꯣꯏ ꯍꯥꯏꯗꯨꯅ ꯀꯔꯤꯒꯨꯝꯕ ꯂꯥꯏꯔꯤꯛꯀ ꯃꯔꯤ ꯂꯩꯅꯗꯕ ꯑꯃꯠꯇ ꯈꯪꯍꯟꯅꯤꯡꯗꯗꯨꯅ ꯊꯥꯖꯅ "ꯁ꯭ꯀꯨꯜ ꯇꯝꯃꯤꯟꯅꯔꯛꯈꯤꯕ ꯏꯃꯥꯟꯅꯕꯤ ꯑꯃ ꯂꯝꯕꯤꯗ ꯊꯦꯡꯅꯔꯛꯑꯦ. ꯑꯗꯨꯗ ꯉꯥꯏꯍꯥꯛ ꯋꯥꯔꯤ ꯋꯥꯇꯥꯏ ꯁꯥꯟꯅꯔꯛꯂꯕ." ꯊꯥꯗꯣꯏꯅ "ꯑꯣ ꯏꯆꯦ, ꯆꯔꯥ ꯋꯥꯟꯅꯕ ꯆꯥꯛ ꯀꯥꯝꯈꯠꯄ ꯂꯣꯏꯔꯕꯅꯦ. ꯆꯥꯊꯣꯛꯑꯁꯤꯔ ꯏꯆꯦ?" ꯊꯥꯖꯅ "ꯅꯪꯕꯨ ꯄꯣꯊꯥꯕ ꯌꯥꯗ꯭ꯔో? ꯌꯥꯝ ꯊꯦꯡꯕꯁꯨ ꯅꯠꯇꯦ. ꯏꯆꯦ ꯍꯜꯂꯛꯑꯒ ꯇꯧꯔꯁꯨ ꯌꯥꯕꯗꯨꯕꯨ." ꯊꯥꯗꯣꯏꯅ "ꯌꯥꯔꯦꯕ ꯏꯆꯦ, ꯆꯥꯔꯨꯔꯁꯦ ꯂꯥꯛꯑꯣ. ꯑꯗꯨꯒ ꯑꯩ ꯂꯥꯏꯔꯤꯛ ꯑꯃꯨꯛ ꯄꯥꯔꯨꯔꯒꯦꯕ." ꯊꯥꯖꯅ "ꯍꯣꯏ ꯂꯥꯛꯑꯣ." ꯂꯇꯥ ꯃꯆꯥꯒꯤ ꯀꯥꯗ ꯃꯆꯥꯕꯨ ꯆꯥꯛ ꯆꯥꯔꯨꯅꯕ ꯍꯥꯏꯗꯨꯅ ꯀꯧꯕ ꯂꯥꯛꯏ꯫ ꯂꯇꯥꯅ "ꯍꯦꯟꯕ, ꯆꯥꯛ ꯆꯥꯔꯨꯔꯁꯦ ꯂꯥꯛꯑꯣ. ꯅꯪ ꯄꯥꯕꯨꯡꯅ ꯉꯥꯏ ꯂꯩꯍꯧꯔꯦ." ꯌꯣꯍꯦꯟꯕꯅ "ꯏꯃꯥ ꯂꯥꯛꯑꯒꯦ, ꯆꯠꯄꯤꯔꯝꯃꯣ."
ꯍꯥꯏꯗꯨꯅ ꯃꯀꯣꯛ ꯑꯗꯨ ꯉꯥꯊꯗꯨꯅ ꯀꯔꯤꯒꯨꯝꯕ ꯑꯃ ꯈꯟꯕꯒꯨꯝ ꯇꯧꯈ꯭ꯔꯦ ꯂꯇꯥꯅ꯫ ꯂꯥꯛꯑꯣꯀꯣ ꯏꯃꯥ, ꯅꯪ ꯉꯥꯏꯔꯝꯗꯣꯏꯅꯦ꯫ ꯏꯃꯥ ꯆꯥꯛ ꯂꯥꯝꯃꯦ, ꯂꯥꯛꯑꯣꯀꯣ꯫ ꯂꯇꯥ ꯆꯥꯛꯈꯨꯝꯗ ꯌꯧꯔꯛꯂꯗꯨꯅ ꯃꯄꯨꯔꯣꯏꯕꯗ, ꯃꯈꯣꯏ ꯄꯥꯕꯨꯡ ꯆꯥꯕ ꯍꯧꯕꯤꯔꯣ, ꯑꯩ ꯍꯦꯟꯕ ꯂꯥꯛꯑꯒ ꯆꯥꯃꯤꯟꯅꯔꯒꯦ꯫ ꯆꯟꯗ꯭ꯔꯅ, ꯀꯔꯤ ꯇꯧꯍꯧꯔꯤꯒꯦ ꯃꯥꯕꯣ? ꯂꯇꯥꯅ, ꯋꯥꯈꯜ ꯅꯨꯡꯉꯥꯏꯇꯕꯁꯨ ꯃꯥꯜꯂꯦ, ꯐꯝꯗꯨꯅ ꯂꯩꯍꯧꯋꯤ ꯃꯣꯏ ꯄꯥꯕꯨꯡ, ꯂꯥꯛꯑꯒꯦꯅꯕꯨꯗꯤ ꯍꯥꯏꯍꯧꯕꯅꯤ꯫ ꯆꯟꯗ꯭ꯔꯅ, ꯃꯃꯥ ꯑꯩ ꯒ꯭ꯌꯥꯟ ꯇꯥꯔꯦ, ꯅꯪꯒꯤ ꯍꯧꯅꯕꯤ ꯁꯣꯅꯣꯗ ꯆꯨꯔꯛꯀꯅꯨ, ꯍꯥꯟꯅ ꯍꯥꯏꯔꯤꯁꯤꯅꯤꯀꯣ꯫ ꯂꯇꯥꯅ, ꯀꯔꯤꯅꯣ ꯃꯈꯣꯏ ꯄꯥꯕꯨꯡ? ꯆꯟꯗ꯭ꯔꯅ, ꯏꯆꯥ ꯊꯥꯖꯁꯦ ꯏꯃꯧ ꯑꯣꯏꯍꯜꯂꯁꯦ, ꯌꯥꯅꯕ ꯁꯤꯟꯕꯅ ꯅꯪꯒꯤ ꯅꯊꯧ ꯑꯣꯏꯔꯣ, ꯏꯆꯥ ꯅꯨꯄꯥꯒꯤꯗꯤ ꯑꯩ ꯊꯣꯛꯄ ꯇꯧꯔꯒꯦ꯫ ꯂꯇꯥꯅ, ꯃꯈꯣꯏ ꯄꯥꯕꯨꯡ ꯑꯗꯨꯅ ꯐꯔꯗ꯭ꯔꯥ? ꯆꯟꯗ꯭ꯔꯅ, ꯑꯩꯅ ꯍꯥꯏꯔꯤꯕꯁꯦ ꯇꯧꯔꯣ ꯃꯃꯥ, ꯋꯥ ꯃꯈꯥ ꯁꯥꯡꯗꯔꯅꯨ꯫ ꯂꯇꯥꯅ, ꯍꯣꯏ ꯑꯗꯨꯗꯤ ꯍꯌꯦꯡꯗꯒꯤ ꯍꯦꯛꯇ ꯍꯧꯔꯒꯦ꯫ ꯑꯌꯨꯛꯀꯤ ꯃꯇꯝꯅꯤ꯫ ꯊꯥꯖ ꯏꯟꯁꯥꯡ ꯇꯦꯡꯀꯣꯠ ꯑꯃ ꯄꯥꯏꯔꯗꯨꯅ ꯂꯇꯥ ꯍꯣꯏꯒꯤ ꯆꯥꯛꯈꯨꯝꯗ ꯆꯪꯂꯛꯇꯨꯅ, ꯏꯃꯥ ꯀꯩ ꯏꯟꯁꯥꯡꯅꯣ? ꯂꯇꯥꯅ, ꯀꯥꯡꯁꯣꯏ ꯊꯣꯡꯉꯦ, ꯕꯣꯔꯥ ꯆꯥꯅꯤꯡꯉꯦ ꯍꯥꯏꯗꯨꯅ ꯍꯧꯔꯝꯂꯤꯕꯅꯦ, ꯁꯦ ꯁꯤꯝꯇ ꯃꯈꯥꯗꯥꯡ ꯑꯣꯜꯂꯝꯃꯨꯁꯦ꯫ ꯊꯥꯖ ꯆꯪꯁꯤꯟꯗꯨꯅ ꯈꯥꯕꯩ ꯄꯥꯏꯈꯠꯇꯨꯅ ꯃꯃꯥꯅ ꯍꯥꯏꯕꯗꯨ ꯇꯧꯔꯦ꯫ ꯊꯥꯖꯅ, ꯏꯃꯥ ꯎꯇꯤ ꯊꯣꯡꯂꯛꯄꯅꯦ, ꯕꯕꯥꯅ ꯌꯥꯝ ꯄꯥꯝꯖꯕꯗꯨꯗ ꯈꯔ ꯌꯥꯝꯅ ꯄꯨꯔꯛꯄꯅꯦ꯫ ꯂꯇꯥꯅ, ꯅꯪ ꯕꯕꯥꯗꯤ ꯑꯩꯒꯤ ꯀꯥꯡꯁꯣꯏꯁꯦ ꯆꯥꯕꯤꯔꯔꯣꯏꯗꯣ꯫ ꯊꯥꯖꯅ, ꯏꯃꯥ ꯃꯣꯔꯣꯛ ꯃꯦꯠꯄꯁꯨ ꯌꯥꯎꯔꯛꯂꯕꯅꯤ꯫ ꯂꯇꯥꯅ, ꯐꯔꯦ ꯐꯔꯦ, ꯇꯥꯟ ꯆꯥꯔꯤꯉꯩꯁꯤꯗ ꯏꯃꯥ ꯉꯁꯤꯗꯤ ꯋꯥ ꯑꯃꯇ ꯍꯥꯏꯍꯧꯒꯦ꯫ ꯊꯥꯖꯅ, ꯏꯃꯥ ꯀꯔꯤ ꯋꯥꯅꯣ ꯍꯥꯏꯕꯤꯔꯛꯑꯣ꯫ ꯂꯇꯥꯅ, ꯏꯆꯥꯅ ꯃꯃꯥ ꯑꯩꯕꯨ ꯇꯁꯦꯡꯅ ꯅꯨꯡꯁꯤꯕꯃꯛꯇ ꯑꯣꯏꯔꯕꯗꯤ ꯏꯃꯥꯅ ꯍꯥꯏꯔꯛꯀꯗꯧꯔꯤꯕ ꯋꯥꯁꯦ ꯌꯥꯐꯝ ꯊꯣꯛꯄ꯭ꯔꯥ ꯍꯥꯏꯅꯗꯤ ꯈꯜꯂꯤ, ꯈꯨꯗꯣꯡꯆꯥꯕ ꯂꯧꯕ ꯑꯣꯏꯅ ꯂꯥꯟꯅ ꯈꯟꯐꯝꯁꯨ ꯊꯣꯛꯇꯕ꯭ꯔꯥ ꯍꯥꯏꯅꯗꯤ ꯏꯃꯥꯅ ꯈꯜꯂꯤ꯫ ꯊꯥꯖꯅ, ꯏꯃꯥ ꯍꯦꯛꯇ ꯍꯥꯏꯕꯤꯔꯛꯑꯣ, ꯅꯆꯥꯅ ꯀꯔꯤꯁꯨ ꯂꯥꯟꯅ ꯂꯧꯖꯔꯣꯏꯌꯦ꯫ ꯂꯇꯥꯅ, ꯏꯆꯥꯁꯦ ꯑꯩꯒꯤ ꯑꯁꯦꯡꯕ ꯏꯃꯧ ꯑꯣꯏꯖꯔꯒꯦ꯫ ꯊꯥꯖꯅ, ꯏꯃꯥ ꯃꯌꯥꯝꯗ ꯀꯔꯤꯒꯨꯝꯕ ꯑꯃꯈꯛ ꯁꯦꯡꯗꯣꯛꯆꯔꯛꯂꯤ, ꯃꯗꯨꯗꯤ ꯍꯟꯗꯛ ꯑꯩꯈꯣꯏꯒꯤ ꯆꯦꯅꯦꯜ ꯑꯁꯤ ꯆꯥꯡ naina ꯋꯥꯔꯤ ꯍꯥꯞꯄ ꯉꯝꯖꯈꯤꯗꯕꯗꯨ ꯃꯩꯒꯤ ꯄ꯭ꯔꯣꯕ꯭ꯂꯦꯝ ꯂꯩꯕꯒ ꯅꯦꯔꯦꯇꯔ ꯏꯁꯥꯒꯤ ꯌꯨꯝꯗ ꯂꯧꯕ ꯑꯣꯏꯕꯅ ꯅꯣꯡ ꯇꯥꯔꯛꯂꯕꯗꯤ ꯔꯦꯀꯣꯔꯗ ꯂꯧꯕ ꯌꯥꯗꯕꯅ ꯑꯩꯈꯣꯏꯅ ꯆꯥꯡ naina ꯋꯥꯔꯤ ꯊꯥꯖꯈꯤꯗꯕꯅꯤ, ꯃꯁꯤꯒꯤꯗꯃꯛ ꯃꯌꯥꯝꯅ ꯉꯥꯛꯄꯤꯅꯕ ꯍꯥꯏꯖꯔꯤ꯫